As yang puk yang he yang isaje. Phare dana si oi dia. Ai. Kai no len me budri samyam dina. Oi. Nang haturo. Hat ke ding sai na hat piara bane nang. Angang je. Atu ya kay oromani. Asiha na hospital na bukhalugi ke. Natradi mama mapa na miwa mung taduri ba. Nang Iria. Navani ju fajana yai ne. Noi diam ngamina. Mi gi le kai ge yok chala dana. Noi na ngan dei tori ba thabak to ai ne khang maro sini ni. Hey. Angang mo chai thabak to tor kono. Angang mo chai kok am tai. Nang na iphang bagai dudi na punchi du khalun. Nangonda ina pamak pagai dudi na punchi du khalngan. Na punchi do are mata mangi dani. Yare chalo. Chalo. Khoina sanai ni na toije. Ma noi no khatlaga sana leram. Pang ba malaga yam singa mi jani. Mi na hai be ya ro be ni se. Tok na pang re dai se. Akhoi nang hangai tawri myam do. Mai mitadi phagi phanai oina madi kumhai yeng yam nungai ramani ba. Madugi angang duna kadom da mu chakra bajano mai chana gidra poni karing to rojano siangang jina ai ma koi da badi shu ya roi ba ai ma koi ni ba kai daure kai no ima nang toi dubo ngawar ba kai no karino banang tawrido o dubra aina pamjiba nupa ama khak leibdo nupi manane koi girba adugi wa khanu ngai tadane aina sida mangal lerami kari ngai baja nang na ha tana mari khatang ngai ra baja sidi chaba yaroi sungga he yaroi ko amu hawri ene mai hongna bije wakan nungai tabagane Sarone ai lady ngai ta na hat pangam godro yenge bai ima ai ji mathai am sari bani ko ai na mangangi nang na mukhumi ai je ngawro chature ba masi yong ne mase mama ai ngod usmai na hai bangam ne mase nang ko nang ai decisioning ko nang ai ne ai magale mina kada bje kisale ko ai oh papa na sanu bje sena bagam tre to ko ai mayom palo ju ya de bawa hai ba ju khang de kana na bulau bui doi do na sigan boy na thong na ju sido kare oh papa na sanu bje sena bagam tre to ko ai Ima kai dorge Hama, noi lairo. Noi chana boida. Achai taki chana pina. Oh halo na ngangi jidia. Noi na chana boida dinya. Ima ani halalu raga. Del ho chana ngado noi khasema moko. Yare unganu halage tel ho sanam ga to semjala muko gamcha dane to semhalu ki ge
Hoi ima. Leminaramu ko. ꯐꯝꯃꯨꯁꯤꯗ ꯃꯊꯥꯅ ꯃꯊꯥ ꯁꯥꯕꯅꯦ ꯃꯅꯥ ꯄꯪꯕꯤ ꯃꯥ ꯑꯃ ꯂꯩꯁꯟꯗꯅꯅꯦ ꯑꯩ ꯃꯊꯥ ꯁꯥꯕꯝꯒ ꯈꯪꯗꯦ 이한 하나 진짜바 이게 플랜부 펠로어바 ꯑꯩꯈꯣꯏꯅ ꯁꯤꯟꯕ ꯄ꯭ꯂꯥꯟꯁꯦ ꯀꯃꯥꯏꯅ ꯁꯛꯁꯦꯁ ꯑꯣꯏꯗ꯭ꯔꯤꯅꯣꯕ ꯑꯁ ꯀꯅꯥ ꯈꯪꯖꯅꯤꯒꯦ ꯃꯥꯗꯤ ꯏꯄꯪ ꯄꯪꯕ ꯃꯥꯜꯂꯒ ꯃꯥꯗꯤ ꯃꯌꯥꯝ ꯁꯤꯡꯅꯔꯝꯃꯤ ꯑꯩꯗꯤꯅꯦ ꯃꯥꯏ ꯃꯁꯛꯇꯣ ꯎꯕ ꯁꯨꯡꯉꯝ ꯉꯝꯃꯔꯣꯏ ꯀꯥꯏꯕꯗ ꯂꯣꯏꯔꯦꯕ ꯑꯩꯈꯣꯏꯅ ꯇꯧꯔꯤ ꯃꯌꯥꯝꯗꯨꯒ ꯈꯜꯂꯨꯔꯒꯅꯦ ꯑꯩ ꯑꯍꯤꯡ ꯇꯨꯝꯕꯒ ꯑꯝꯇ ꯌꯥꯗ꯭ꯔꯤꯕ ꯑꯩ ꯌꯥꯔꯦꯁꯦ ꯃꯊꯥꯒ ꯑꯝꯇ ꯁꯥꯔꯔꯣꯏꯁꯦ ꯅꯃꯥ ꯃꯅꯥ ꯄꯪꯕꯤ ꯑꯃ ꯂꯩꯗꯅ ꯍꯥꯠꯂꯣꯏꯗꯕ ꯄꯣꯠꯁꯤꯁꯨ ꯍꯥꯠꯇꯣꯔꯦꯗꯅ ꯆꯥꯕ ꯐꯪꯗꯣꯔꯦꯗꯅ ꯑꯩꯈꯣꯏ ꯂꯥꯛꯑꯣ ꯇꯤꯜꯍꯧ ꯆꯅꯝ ꯁꯦꯝꯔꯨꯁꯤ ꯂꯥꯛꯑꯣ ꯂꯥꯛꯑꯣ TV! 이마 ꯑꯩ ꯀꯧꯕ꯭ꯔꯣ Kaubra gaina. Kaubinatro. Nang nakangpre khangdana tawrido. Kaudabagi rabado. ꯀꯩ ꯍꯥꯏꯒꯦ ꯏꯃꯥ Kari dawbagino. Nang na machi da. Mangdana lairisibu. Kari cinta purige nang. 이마 ꯑꯩ ꯀꯩꯅꯣꯝꯇ ꯍꯥꯏꯖꯒꯦ 이마 사우디 사오비라가노 라메노이기 이마나 ꯑꯩꯗꯤꯅꯦ ꯅꯣꯡ ꯇꯥꯕ ꯌꯥꯝ ꯀꯤꯖꯩꯉꯣ ꯑꯗꯨꯒꯤ ꯅꯣꯡ ꯇꯥꯕ ꯈꯨꯗꯤꯡꯒꯤ ꯑꯩꯈꯣꯏ ꯃꯥꯅ ꯄꯨꯔꯒ ꯆꯠꯈꯤꯅꯤ 이마우 Kaino. Kaidorage. ꯃꯃꯥ ꯊꯣꯏꯕꯤ ꯍꯣꯏꯒꯤꯗꯤ ꯅꯣꯡ ꯇꯥꯔꯛꯄ ꯈꯨꯗꯤꯡꯒꯤ ꯃꯥꯗꯨ ꯀꯤꯖꯕꯒꯤ ꯃꯣꯏ ꯃꯃꯥꯅ ꯀꯣꯜꯂꯒ ꯇꯨꯝꯕꯤ ꯍꯥꯏꯌꯦ ꯑꯩ ꯌꯥꯝ ꯀꯤꯖꯩꯌꯦ ꯏꯃꯥ ꯉꯁꯤꯗꯤ ꯏꯃꯥꯒ ꯇꯨꯝꯃꯤꯟꯅꯁꯦ Kari kiba ha? Kanagi thoibi. Aina dugumba pawdo tamba yaroi haidro. Nang yam kibra ba. Taro na sakto yeningde. Kaino hani do haro dana. ꯀꯩꯁꯨ ꯅꯠꯇꯦ ꯏꯃꯥ Saka do thongna ba tawro. Aina nga macha ama lerakpani. Asi thongro. Aina haiba wagi wangmada laitabana. Nangi khwaidage phaba oigani. Sit down.
ꯀꯩꯗꯧꯔꯒꯦ ꯐꯝꯃꯣ ꯍꯩꯃꯥ ꯀꯩꯅꯣ ꯐꯝꯃꯣ ꯍꯣꯏ ꯃꯤꯁ ꯆꯣꯞꯄꯦ ꯁꯛꯇꯥ ꯑꯁꯤꯒ ꯑꯣꯖꯥꯗ ꯅꯨꯡꯁꯤꯔꯗꯅ ꯄꯨꯟꯁꯤ ꯂꯝꯕꯤ ꯇꯥꯛꯀꯗꯕ ꯑꯣꯖꯥꯁꯤꯗ ꯄꯥꯝꯖꯟꯕꯤꯒ ꯇꯧꯔꯗꯅ ꯂꯥꯏꯔꯤꯛ ꯍꯩꯔꯁꯨꯅꯦ ꯅꯄꯨꯟꯁꯤꯗꯣ ꯃꯤꯁꯨꯡ ꯑꯣꯏꯔꯅꯨ ꯑꯩꯅ ꯁꯥꯞ ꯁꯣꯜꯂꯕꯅꯤ ꯆꯠꯂꯍꯦ ꯃꯁꯛꯁꯤꯡꯁꯤꯒ ꯂꯥꯏꯔꯤꯛꯇꯤ ꯍꯩꯇ꯭ꯔꯕꯅꯤꯅ ꯃꯤꯉꯣꯟꯗ ꯀꯜꯂꯛꯄꯤꯒꯁꯨ ꯇꯧꯔꯤꯌꯦ ꯀꯨꯁꯤꯅꯤ ꯈꯨꯟꯅꯤꯡ ꯍꯟꯖꯤꯜꯂꯛꯇꯅ ꯃꯤꯁ ꯉꯔꯥꯡ ꯑꯦꯁꯥꯏꯟꯃꯦꯟ ꯄꯤꯈꯤꯕꯅꯦ ꯑꯦꯁꯥꯏꯟꯃꯦꯟ ꯄꯨꯊꯣꯛꯅꯔꯣ ꯀꯅꯥ ꯀꯅꯥ ꯇꯧꯔꯛꯇꯕꯒꯩ ꯂꯦꯞꯈꯠꯂꯣ ꯍꯦꯟꯊꯣꯏ ꯀꯥꯎꯗꯅ ꯇꯦꯕꯜ ꯊꯝꯃꯝꯃꯦ ꯑꯦꯁꯥꯏꯟꯃꯦꯟꯗꯨ ꯌꯨꯝꯗ ꯊꯝꯃꯝꯃꯦꯕ ꯀꯩꯅꯣ ꯂꯣꯏ ꯇꯧꯅꯔꯛꯑꯕꯣ ꯀꯅꯥꯝ ꯂꯦꯞꯇ꯭ꯔꯤꯁꯤꯕꯣ ꯆꯦꯛ ꯇꯧꯒꯅꯤꯀꯣ ꯅꯁꯥꯅ ꯈꯪꯅꯅꯦ ꯂꯦꯞꯈꯠꯂꯣ ꯑꯗꯨꯗꯤ ꯀꯃꯥꯏꯅ ꯇꯧꯗꯣꯏꯕ ꯅꯣꯡ ꯐꯥꯗꯣꯛ ꯂꯦꯞꯄꯕꯨ ꯀꯩꯅꯣ ꯂꯦꯞꯊꯣꯛꯎꯔꯣꯆꯣ ꯃꯄꯥꯟ ꯊꯣꯛꯑꯣ ꯁꯤꯅ ꯂꯣꯏꯔꯕꯣ ꯑꯇꯩꯗꯤ ꯃꯄꯥꯟ ꯊꯣꯛꯑꯣ ꯅꯪꯖꯨꯔꯥ ꯊꯣꯛꯑꯣ ꯃꯄꯥꯟꯗ ꯏꯁꯥ ꯏꯁꯥꯒꯤ ꯑꯦꯝ ꯏꯟ ꯂꯥꯏꯐ ꯑꯃꯃꯝꯗꯤ ꯂꯩꯖꯕꯅꯤ ꯑꯗꯣ ꯑꯩ ꯏꯁꯥꯃꯛ ꯀꯣꯏꯕ ꯀꯥꯏꯅ ꯑꯦꯝ ꯏꯟ ꯂꯥꯏꯐ ꯊꯝꯖꯕ ꯃꯤꯒꯁꯨ ꯌꯥꯎꯕ ꯃꯥꯜꯂꯤ I am very proud myself. ꯂꯦꯞꯄꯤꯗꯣ ꯆꯨꯝꯅ ꯑꯗꯨꯝ ꯂꯦꯞꯄꯣ ꯅꯨꯄꯥꯅ ꯄꯦꯄꯥ ꯄꯦꯄꯥ ꯌꯥꯝ ꯉꯥꯡꯕꯁꯦ ꯌꯥꯝ ꯍꯩꯅꯗꯦ ꯑꯩꯗꯤ ꯑꯣ ꯅꯪ ꯍꯥꯏꯁꯦ ꯑꯩꯁꯦ ꯂꯦꯝꯃꯣꯁꯤꯅꯤꯅꯦ ꯅꯪꯅꯕꯨ ꯄꯥꯝꯃꯗꯤ ꯌꯥꯔꯦ ꯌꯥꯝ ꯇꯥꯅꯤꯡꯗ꯭ꯔꯦ ꯑꯁ꯭ꯋꯥꯏ ꯂꯩꯇ꯭ꯔꯤꯁꯨ ꯀꯩꯒꯤ ꯇꯥꯅꯤꯡꯗ꯭ꯔꯤꯕ ꯑꯩꯅ ꯋꯥ ꯉꯥꯡꯉꯗꯤ ꯅꯪꯗꯤ ꯃꯨꯟꯅ ꯅꯨꯡꯁꯤꯅ ꯇꯥꯐꯝ ꯊꯣꯛꯇ꯭ꯔꯣ ꯌꯥꯝ ꯍꯦꯟꯖꯜꯂꯛꯀꯅꯣ ꯅꯪꯁꯦ ꯑꯩꯅ ꯌꯥꯝ ꯍꯩꯅꯔꯝꯅꯤꯅ ꯈꯟꯕ꯭ꯔꯣ ꯍꯥ ꯑꯩꯅꯗꯤ ꯅꯪꯁꯦ ꯌꯥꯝ ꯍꯩꯅꯔꯝꯗꯧ ꯃꯥꯟꯕ꯭ꯔꯥ ꯑꯩꯅ ꯅꯪꯉꯣꯟꯗ ꯉꯥꯎꯔꯛꯄ ꯀꯥꯏꯗꯨꯗꯤꯅꯦ ꯅꯄꯨꯟꯁꯤꯗꯨꯁꯨ ꯈꯜꯂꯨꯅꯦ ꯅꯪ ꯃꯦꯝꯗ ꯍꯥꯏꯗꯧꯔꯣ ꯑꯦ ꯀꯩꯒꯤ ꯅꯪꯉꯣꯟꯗ ꯉꯥꯎꯕ ꯉꯝꯃꯣꯏ ꯍꯥꯏꯕꯩꯔꯕ ꯍꯜꯂꯣ ꯁꯣꯝꯒꯤ ꯄꯣꯠ ꯑꯃ ꯂꯥꯛꯄ ꯑꯗꯣ ꯃꯐꯝꯁꯦ ꯑꯣ ꯑꯗꯨꯗꯤ ꯑꯗꯨꯒꯤ ꯃꯃꯥꯡꯗ ꯂꯩꯔꯦ ꯉꯥꯏꯍꯥꯛꯇꯪ ꯊꯣꯛꯄꯤꯔꯛꯑꯣꯅꯦ ꯑꯣꯏꯃꯥ ꯁꯣꯔꯤ ꯑꯁ ꯑꯩꯌꯣ ꯁꯤꯕꯨ ꯁꯤꯔꯝꯅꯤꯗ ꯑꯉꯥꯡꯅꯤꯅ ꯃꯤꯗꯤ ꯊꯦꯛꯑꯦ ꯊꯦꯛꯑꯗꯅ ꯅꯍꯥꯟꯒꯤ ꯅꯨꯄꯥꯗꯣ ꯃꯥꯟꯈ꯭ꯔꯦꯗ ꯀꯩꯒꯨꯝꯕ ꯃꯔꯣꯟ ꯊꯣꯛꯑꯝꯃꯕ ꯑꯣꯏꯗ꯭ꯔꯦ ꯊꯣꯛꯑꯝꯗ꯭ꯔꯕ ꯑꯣꯏꯔꯦ ꯅꯪꯒꯤ ꯄꯣꯠ ꯂꯥꯛꯄ ꯑꯣꯏꯗꯤ ꯑꯣꯏꯗ꯭ꯔꯦ ꯃꯥꯟꯗꯤ ꯃꯥꯟꯈ꯭ꯔꯦꯗ ꯁꯦ ꯁꯤꯗ ꯂꯩꯔꯦ ꯁꯦꯟ ꯀꯌꯥꯅꯣ 400ꯅꯦ ꯁꯦ
delivery boy ni gaino to khat kre adum he yeng le Kaino isa khangda suming le masibo angang jina kanom khalam batare sidai di pothaba sarga lukti ga dum laage Ai, ito, nang di fajan expert oram he. Karamba naron dabu ako'y kangan dabi thaki ke ba? Ha? Sha, nasak tuga. Wari gi hero naga matha sar kan daga churuma sem da taina biduni ne. Ha? Wari dabu hero na tawrige pakcha bai wani. Asheng bada jine kupang nam thajaning ne. Kari polum no sini nang napuri ji. Oka sanga mix tora thombiyo yada bai bo. Nang adam chi soido. Bera ne mi. Adu ne, ok no ok san san. Kai dong na pujan me ya ro dam ne. Kaino thauloi gra jalo as lam hang jida kai dawra jano as thauloi gra jalo start hau ya de ne to aine khalle duni ne Howdi how ne. Oka sanga mix tora sabdo. Aduni aina ngasai de khalamije adugi polum do ai punindre nang mu po horoibo Polum ne na adubu puda ibi kai ne. Kaino adai nupi jina kawbam irei leitabagi tapta tonga chenaba posida kausali jina Ai gi psychology jine hai. Magi sha gari ya da boy din. hoine pakhang khoi le ringai da lesabi yohan bayam natini lao news lao hello babu as gari thau ramdre halaga bu yawi draw kamai tau dino ba ai bu lam hang jida dukan jam ta leite hoi babu khar thuna lao ko lam hang jida ai khatang nei ba Asidi nangi osino nadro. as mani ni bit ka leite Kai da leitri ba. Masakti phajabni he. masak phajar june sindi pura super lip ni paliji Lao, thombiru ji lao. La ome. aina khanbado chumbe ne chumbe bado aina haktane ba laise side ke done hek changak paga sine thilla lori noi oire Ako'y lamin sinajina ne. Kay dawrage hangbiru ji jinabu. Mana ne. Nangi khanbi gibjina khan gibjina. Hek haijin bu. Kai dawrage gari mu yadrabo. gari adab nate da
ꯊꯥꯎ ꯂꯣꯏꯈꯤꯕ ꯌꯥꯔꯣꯏꯅꯦ ꯕ꯭ꯔꯦꯟꯗꯣ ꯆꯤꯟ ꯈꯛꯇꯅꯦ ꯅꯪꯅ ꯁꯨꯄꯔ ꯑꯣꯏꯔꯤꯁꯦ ꯀꯩꯅꯣ ꯁꯨꯄꯔ ꯆꯤꯟ ꯑꯣꯏꯕꯒꯗꯤ ꯍꯥ ꯑꯁꯤꯕꯨ ꯈꯪꯗꯕ ꯃꯥꯅ ꯃꯤꯅ ꯉꯥꯡꯉꯤꯕ ꯈꯨꯗꯤꯡ ꯈꯨꯝꯈꯤꯕꯁꯤꯅ ꯍꯦ ꯅꯀꯣꯛꯇꯨ ꯈꯜꯂꯣ ꯍꯥꯏꯕꯅꯤꯅꯦ ꯁꯤꯊꯤꯕꯤ ꯑꯣ ꯅꯪꯒꯤꯁꯦ ꯃꯇꯦꯡ ꯄꯥꯡꯕ ꯂꯥꯛꯏꯔꯣ ꯅꯠꯇ꯭ꯔꯒ ꯑꯗꯨ ꯍꯥꯏꯕ ꯂꯥꯛꯏꯔꯕ ꯑꯩꯅꯕꯨ ꯅꯪꯒꯤ ꯃꯇꯦꯡ ꯄꯥꯡꯕ ꯂꯥꯛꯀꯗ꯭ꯔꯣ ꯁꯨꯄꯔ ꯆꯤꯟ ꯑꯌꯨ ꯅꯥꯏ ꯀꯩꯅꯣ ꯊꯥꯗꯣꯛꯑꯣ ꯀꯩꯅꯣ ꯍꯥ ꯅꯪ ꯈꯜꯂꯤꯁꯦ ꯑꯩꯁꯦ ꯁꯝꯐꯣꯏꯔꯒ ꯍꯥꯠꯂꯒꯦ ꯁꯤꯔꯣ ꯅꯪ ꯈꯜꯂꯤꯁꯦ ꯃꯁꯤ ꯁꯨꯄꯔꯁꯦ ꯄꯨꯔꯥ ꯕꯦꯔꯥꯅꯤꯅꯦ ꯃꯥꯅ ꯇꯨꯒꯦ ꯇꯧꯕꯗꯣ ꯑꯩꯅ ꯉꯥꯛꯄꯤꯔꯒ ꯃꯤ ꯇꯨꯅꯕ ꯉꯥꯛꯄꯕꯨ ꯁꯝꯐꯣꯏꯔꯒ ꯉꯥꯛꯅꯕ꯭ꯔꯣ ꯅꯥꯔꯝꯃꯣꯏ ꯀꯥꯏꯅ ꯈꯜꯂꯤꯔꯕ ꯁꯤ ꯄꯨꯝꯅꯃꯛꯁꯦ ꯑꯩꯈꯣꯏ ꯄꯥꯕꯨꯡꯅ ꯇꯣꯛꯍꯟꯕ ꯉꯥꯛꯇꯅꯤ ꯃꯥꯅ ꯒꯥꯔꯤ ꯊꯧꯗꯣ ꯐꯖꯅ ꯍꯜꯂꯝꯃꯗꯤ ꯅꯪꯒ ꯊꯦꯡꯅꯔꯝꯃꯣꯏꯗꯕꯅꯦ ꯁꯨꯃꯥꯏꯅꯁꯨ ꯊꯣꯛꯑꯝꯃꯣꯏꯗꯕꯅꯦ ꯕꯦꯔꯥꯅꯤꯍꯦ ꯇꯧꯈ꯭ꯔꯦꯅꯦ ꯂꯝꯍꯦꯟ ꯅꯪ ꯑꯝꯇ ꯍꯥꯏꯌꯣꯃꯤ ꯃꯤꯅꯒ ꯎꯔꯗꯤ ꯑꯩꯈꯣꯏꯅ ꯀꯩ ꯇꯧꯕꯤ ꯃꯥꯜꯂꯅꯤꯃꯤ ꯑꯗꯨꯅꯦ ꯍꯥꯏꯌꯣꯃꯤ ꯑꯝꯇ ꯅꯨꯄꯤꯒꯤ ꯔꯥꯏꯠꯅ ꯁꯨꯛꯌꯥꯝ ꯑꯇꯤꯌꯥ ꯄꯛꯅ ꯋꯥꯡꯉ ꯀꯥꯟꯁꯤꯗ ꯂꯝꯍꯦꯟ ꯑꯝꯇ ꯍꯥꯏꯌꯣꯃꯤ ꯇꯣꯛꯑꯣꯍꯦ ꯀꯩ ꯅꯪ ꯀꯞꯄꯤꯗꯨꯅ ꯅꯪꯉꯣꯟꯗ ꯀꯅꯥꯅ ꯀꯩꯗꯧꯔꯒꯦ ꯇꯣꯛꯑꯣ ꯍꯥꯏꯕꯅꯤꯅꯦ ꯅꯪꯅ ꯇꯧꯔꯤꯁꯦ ꯑꯩꯈꯣꯏ ꯃꯌꯥꯝꯁꯦ ꯈꯣꯟꯊꯤ ꯆꯥꯍꯟꯒꯦ ꯁꯤꯔꯕ ꯑꯗꯨꯃꯥꯏꯅꯒ ꯈꯜꯂꯝꯃꯕ ꯅꯪ ꯁꯤꯃꯤꯟꯅꯒꯗꯕꯅꯤꯍꯦ ꯇꯣꯛꯑꯣ ꯍꯥꯏꯁꯤ ꯇꯥꯗ꯭ꯔꯣ ꯑꯃꯒꯨꯝ ꯀꯞꯈ꯭ꯔꯦ ꯅꯪꯅꯦ ꯗꯁꯥ ꯇꯥꯖꯅꯤ ꯐꯝꯃꯒ ꯑꯃꯨꯛ ꯀꯞꯈ꯭ꯔꯦ ꯀꯩꯒꯨꯝꯕ ꯍꯦꯛꯇꯣꯛꯇ꯭ꯔꯕ ꯅꯪꯅ ꯑꯩꯉꯣꯟꯗ ꯇꯧꯈꯤꯕ ꯃꯌꯥꯝꯗꯣ ꯑꯩꯅ ꯑꯃꯨꯛ ꯀꯂꯔ ꯈꯔ ꯍꯥꯞꯆꯤꯜꯂꯒ ꯅꯪꯅ ꯑꯩ ꯄꯥꯝꯃꯦꯅ ꯑꯩꯈꯣꯏ ꯀ꯭ꯂꯥꯁꯇ ꯑꯩꯅ ꯂꯣꯏ ꯁꯟꯇꯣꯛꯑꯗꯕꯅꯤ ꯁꯟꯇꯣꯛꯑꯒꯦ ꯏꯅꯥꯛꯇ ꯂꯩꯕ ꯑꯅꯤꯁꯤꯗ ꯍꯦꯛꯇ ꯍꯧꯔꯒꯦ ꯑꯗꯨꯕꯨꯔꯣ ꯏꯇꯥꯎ ꯅꯣꯡꯃ ꯃꯣꯏꯅꯤ ꯂꯥꯛꯑꯒ ꯑꯩꯈꯣꯏ ꯌꯨꯝꯁꯤꯗ ꯅꯪ ꯁꯤꯒꯤꯔ ꯍꯥ ꯄꯥꯁꯨ ꯄꯥꯈꯠꯂꯤ ꯅꯪ ꯅꯊꯧ ꯌꯥꯝ ꯂꯩꯇꯕ ꯃꯤꯔꯣ ꯍꯥ ꯅꯁꯛ ꯁꯛꯇꯥꯗꯨꯒ ꯌꯦꯡꯅꯤꯡꯉꯥꯏ ꯇꯧꯔꯤꯔꯣ ꯅꯪ ꯇꯧꯔꯤꯗꯣ ꯏꯁ ꯅꯪꯗꯤ ꯌꯥꯝ ꯌꯦꯡꯅꯤꯡꯉꯦ ꯏꯕꯦꯝꯃ ꯑꯇꯣꯞꯄ ꯅꯨꯄꯤ ꯑꯣꯏꯔꯝꯒꯗ꯭ꯔꯅ ꯆꯪꯕꯤꯔꯛꯄ ꯋꯥꯅꯤ ꯅꯪ ꯑꯣꯏꯔꯝꯅꯤ ꯈꯪꯉꯝꯃꯗꯤꯅꯦ ꯍꯟꯅ ꯌꯦꯡꯕꯤꯔꯛꯀꯗꯧꯕ ꯅꯨꯄꯥ ꯅꯠꯇꯦ ꯅꯋꯥ ꯂꯧꯗꯦ ꯅꯪ ꯅꯊꯟꯗ ꯑꯗꯨꯝ ꯂꯩꯍꯧꯔꯣ ꯀꯩꯅꯣ ꯁꯨꯄꯔ ꯂꯦꯞ ꯆꯠꯁꯤꯂꯣ ꯀꯩꯅꯣꯅꯤꯅꯦ ꯃꯇꯦꯡꯗꯤ ꯌꯥꯝ ꯄꯥꯡꯅꯤꯡꯕ ꯑꯗꯣ ꯑꯃꯁꯤꯗ ꯍꯥꯏꯔꯗꯤ ꯑꯃꯨꯛ ꯄꯣꯠꯂꯨꯝꯗꯣ ꯉꯁꯥꯏ ꯄꯣꯠꯂꯨꯝꯗꯣ ꯑꯃꯨꯛ ꯄꯨꯗꯣꯏꯅꯦꯕ ꯑꯩ ꯀꯩꯅꯣꯝ ꯅꯤꯡꯁꯤꯡꯉꯦ ꯉꯁꯥꯏꯗꯣ ꯌꯨꯝꯗꯅꯦ ꯑꯩꯈꯣꯏ ꯃꯥꯗꯣ ꯃꯁꯥ ꯅꯨꯡꯉꯥꯏꯇꯦ ꯍꯥꯏꯍꯧꯕꯅꯦꯕ ꯑꯩ ꯆꯠꯂꯝꯃꯒꯦ ꯉꯥꯏꯈꯣꯅꯦꯍꯦ ꯍꯥꯏꯅ ꯅꯥꯊꯣꯛꯈ꯭ꯔꯤꯕ ꯌꯦꯡꯉꯨꯅꯦ ꯑꯩꯁꯨ ꯆꯠꯂꯒꯦ ꯑꯗꯣ ꯁ꯭ꯋꯥꯏꯁꯦ ꯅꯨꯄꯤꯗ ꯆꯣꯞꯄ ꯁꯟꯖꯣꯏ ꯀꯧꯕ ꯑꯉꯥꯎꯕ ꯑꯃ ꯂꯩ ꯍꯥꯏꯕꯅꯤꯀꯣ ꯅꯪ ꯆꯦꯛꯁꯤꯟꯅ ꯇꯨꯜꯕꯣꯛꯁ ꯃꯅꯨꯡꯗ ꯀꯩꯅꯣ ꯂꯣꯠꯈꯤꯕꯅꯤ ꯑꯩ ꯆꯠꯂꯦꯀꯣ ꯀꯩꯅꯣꯝꯇ ꯍꯪꯒꯦꯕ ꯏꯔꯤꯛ ꯍꯣꯏ ꯌꯨꯝꯗꯨꯕꯨ ꯑꯁꯤꯗ ꯆꯠꯂ ꯂꯩꯕꯅꯦ ꯅꯟꯗꯤꯅꯅꯦ ꯆꯠꯃꯤꯟꯅꯧꯁꯦ ꯌꯥꯗꯦꯕ ꯌꯥꯔꯦ ꯀꯩꯗꯧꯔꯒꯦ ꯏꯕꯥꯅꯤꯇꯪ ꯂꯥꯎ ꯊꯣꯡꯉ ꯆꯥꯊꯣꯛꯎꯔꯁꯤ ꯍꯣꯏ ꯑꯗꯨꯅꯤ ꯍꯥꯏꯁꯦ ꯄꯣꯠ ꯂꯩꯅꯤ ꯇꯥꯎ ꯀꯩꯅꯣ ꯀꯔꯤ ꯄꯣꯠꯅꯣ ꯂꯩꯖꯨꯗ꯭ꯔꯦ ꯅꯪꯕꯣ ꯃꯌꯨꯝ ꯆꯠꯈꯤꯕꯅ ꯍꯥꯝ ꯇꯥꯔꯦꯅꯦ ꯁꯠ ꯍꯧꯖꯤꯜꯂꯨꯅꯦ ꯍꯧꯖꯤꯟꯒꯦ ꯐꯖꯕꯤꯅꯤ ꯑꯝꯇ ꯉꯥꯏꯈꯣꯅꯦ ꯉꯁꯥꯏꯗꯩ
ꯅꯣꯏ ꯌꯨꯝ ꯊꯤꯕꯗ ꯀꯌꯥꯝ ꯋꯥꯏ ꯈꯪꯕ꯭ꯔꯣ? ꯋꯥꯔꯤ ꯈ꯭ꯋꯥꯏꯗ ꯁꯣꯔꯦ ꯃꯤ ꯒ꯭ꯌꯥꯟ ꯇꯥꯔꯣꯏ ꯃꯤ ꯑꯩ ꯇꯧꯏꯁꯦ 스쿨ꯕꯨꯗꯤ ꯄꯨꯜꯂꯦ ꯑꯗꯣ ꯃꯤꯡꯗꯤ ꯈꯪꯅꯗ꯭ꯔꯤ ꯑꯩꯒꯤꯅ ꯉꯝꯕ 마기나 모우바 아도 누이디 아코이디네 아티브 미다 밍 하이너로이세나 와삭나크레 야이네 누이 와삭도 야이네 아티브 미다디 밍 하이로노 아도 아코이디 하저 마시니나 하이나 야이데나 노이제 파자이바 나사나사나디 나사나삭도 우나로이 아두나 노에니세 아마나 아마다 암대행 나오네 아두다 노이제 파자이티도 로이 강나라니 암대행 나오네 무식인도 이게 너희는 마삭니 후이시다왜 말이야 아두디네 나사나사나 나사나삭도 강나라면네 니바니기 미잉두나 다에바 아두디 ꯆꯠꯂꯒꯦꯀꯣ ꯑꯗꯨꯗꯤ ꯑꯩꯈꯣꯏ ꯋꯥꯁꯛꯁꯦ ꯌꯥꯔꯦꯀꯣ ꯑꯊꯤꯕ ꯃꯤꯗ ꯃꯤꯡ ꯍꯥꯏꯗꯦꯗꯣ ꯅꯁꯥꯅ ꯈꯪꯖꯔꯝꯃꯅꯤ ꯂꯥꯎ ꯅꯠꯇꯦ ꯀꯩꯒꯤꯅꯣꯕ ꯅꯪꯅ ꯅꯁꯛꯇꯣ ꯌꯥꯝ ꯊꯤꯗꯣ ꯐꯖꯔꯦ ꯅꯪꯗꯤ ꯅꯨꯡꯊꯔꯣꯏ ꯃꯥꯜꯂꯒ ꯉꯧꯔꯒ ꯔꯥꯁꯤ ꯏꯀꯪ ꯏꯀꯪꯒꯩ ꯃꯊꯪꯗꯗꯤꯅꯦ ꯅꯨꯄꯤꯒꯤ ꯃꯤꯡ ꯍꯪꯉꯝꯗꯥꯏꯗ ꯅꯪꯒ ꯁꯨ ꯆꯠꯃꯤꯟꯅꯔꯣꯏ ꯑꯩꯁꯨ ꯁꯨꯆꯠ ꯆꯠꯃꯤꯟꯅꯔꯣꯏ ꯑꯊꯤꯕ ꯅꯪꯒ ꯆꯠꯃꯤꯟꯅꯗꯅꯅꯦ ꯐꯖꯕ ꯑꯩꯒꯤ ꯃꯒꯨꯟ ꯂꯣꯏ ꯃꯥꯡꯉꯦ ꯐꯖꯔꯦꯍꯦ ꯌꯥꯝ ꯐꯖꯔꯦꯍꯦ ꯆꯠꯂꯣ ꯑꯥꯗ ꯆꯠꯃꯤꯟꯅꯔꯣꯏ ꯃꯐꯝꯁꯤꯗꯅꯤ ꯑꯗꯨꯉꯩ ꯀꯅꯥꯒꯤ ꯃꯤꯆꯩ ꯃꯤꯔꯥꯎꯈꯣꯟ ꯇꯥꯗꯅ ꯏꯅꯤꯡ ꯇꯝꯅ ꯁꯥꯟꯅꯈꯤꯕꯗꯣ ꯃꯐꯝꯁꯤ ꯎꯔꯒ ꯀꯔꯤꯒꯤ ꯏꯁꯥ ꯈꯪꯖꯗꯅ ꯃꯥꯏꯊꯣꯡꯗ ꯃꯤꯔꯣꯛ ꯊꯝꯂꯤꯕ ꯈꯟꯊꯔꯨꯔꯒꯅ ꯀꯔꯤꯒꯤ ꯊꯃꯣꯏꯁꯤꯅ ꯄꯣꯊꯥꯐꯝ ꯈꯪꯗ꯭ꯔꯤꯕ ꯑꯩꯒꯤ ꯂꯝꯍꯦꯜꯂꯕ ꯃꯤꯁꯤꯅ ꯂꯩꯀꯥꯏ ꯀꯣꯏꯖꯔꯕꯁꯨ ꯅꯪꯒꯤ ꯑꯣꯏꯈ꯭ꯔꯕ ꯑꯩꯒꯤ ꯊꯃꯣꯏꯁꯤꯗꯤ ꯅꯪꯒꯤ ꯑꯗꯨꯝ ꯑꯣꯏꯒꯅꯤ ꯉꯥꯏꯈꯤꯅꯤ ꯅꯪꯅ ꯑꯩꯒꯤ ꯏꯐꯝꯗ ꯑꯃꯨꯛ ꯍꯜꯂꯛꯄ ꯃꯤꯀꯨꯞꯇꯣ ꯑꯩꯒꯤ ꯍꯛꯆꯥꯡꯗꯒꯤ ꯑꯩꯒꯤ ꯊꯋꯥꯏꯅ ꯂꯩꯔꯤ ꯃꯈꯩ ꯅꯪꯅ ꯑꯩꯕꯨ ꯊꯤꯔꯛꯄ ꯃꯤꯀꯨꯞꯇꯣ ꯑꯩ ꯉꯥꯏꯈꯤꯅꯤ ꯅꯨꯡꯁꯤ ꯅꯨꯡꯁꯤ ꯍꯥꯏꯕ ꯋꯥꯍꯩꯁꯤꯗꯒꯤ ꯑꯩꯅ ꯅꯪꯕꯨ ꯅꯨꯡꯁꯤꯕꯅ ꯁꯔꯨꯛ ꯂꯤꯁꯤꯡ ꯍꯦꯟꯅ ꯅꯨꯡꯁꯤ ꯑꯩ ꯅꯪꯕꯨ ꯅꯨꯡꯁꯤ